ꯋꯥ, ꯅꯥꯏꯁ꯫ ꯅꯥꯏꯁ꯫ ꯆꯦ, ꯍꯥꯏꯖꯤꯟꯅꯕꯗꯤ ꯍꯥꯎꯗꯤ ꯍꯥꯎꯔꯦ, ꯅꯣꯏ ꯑꯁꯦꯡꯕ ꯍꯥꯎꯋꯦ ꯊꯔꯣꯏꯁꯦ꯫ ꯑꯗꯨꯗꯣ꯫ ꯌꯦꯡꯒꯦ꯫ ꯂꯥꯏ ꯈꯨꯔꯨꯝ ꯂꯥꯛꯄꯁꯤ ꯅꯨꯡꯉꯥꯏꯕ꯭ꯔꯣ, ꯀꯃꯥꯏꯅ ꯇꯧꯒꯦ? ꯑꯣꯀꯦ, ꯍꯧꯖꯤꯛ ꯑꯩꯈꯣꯏ ꯋꯥꯏꯞ ꯂꯩꯔꯦ꯫ ꯁꯤꯗ ꯑꯝꯇ ꯌꯦꯡꯉꯣꯁꯦ꯫ ꯁꯤ ꯌꯦꯡꯉꯣ ꯕꯥꯕꯥ꯫ ꯃꯥ ꯐꯨꯔꯤꯠ ꯁꯤꯗ ꯍꯣꯡꯉꯝꯗ꯭ꯔꯦꯀꯣ꯫ ꯅꯍꯥꯟ ꯏꯁꯤꯡ ꯆꯥꯎꯕ ꯃꯃꯥꯡꯗꯁꯨ ꯂꯤꯠꯈ꯭ꯔꯕꯅꯤꯁꯦ꯫ ꯑꯗꯣ ꯁꯨꯗꯤ ꯁꯨꯕ ꯃꯥꯜꯂꯦ, ꯑꯃꯨꯛ ꯂꯤꯠ ꯂꯩꯔꯝꯃꯦ꯫ ꯁꯨꯗꯣ, ꯁꯨꯕꯗꯩ ꯊꯦꯡꯍꯧꯋꯦ꯫ ꯑꯗꯣ ꯉꯁꯤꯁꯨ ꯁꯤ ꯐꯨꯔꯤꯠꯁꯦ ꯂꯤꯠ ꯂꯩꯔꯝꯃꯦꯕ꯫ ꯑꯁꯤꯗ ꯑꯗꯨꯝ ꯉꯥꯎꯖ ꯃꯥꯜꯂꯦ꯫ ꯑꯩꯈꯣꯏ ꯃꯥ ꯂꯩꯔꯦ ꯁꯤꯗꯩꯁꯤꯗ꯫ ꯑꯗꯩꯗꯤ ꯏꯕꯣꯛ ꯂꯩꯔꯦ꯫ ꯑꯗꯣ ꯈꯦꯆꯤ ꯍꯧꯕꯩ ꯀꯟꯅ ꯇꯧꯔꯤꯀꯣ꯫ ꯃꯌꯥꯝ ꯃꯣꯏ ꯈꯦꯆꯤ ꯆꯥꯅꯦꯅ꯫ ꯁꯤ ꯌꯦꯡꯒꯦ꯫ ꯅꯪ ꯇꯣꯠꯂꯤꯔꯣ? ꯁꯨꯃꯥꯏꯅ ꯃꯍꯤ ꯁꯥꯍꯜꯂꯦ꯫ ꯁꯤꯅ ꯀꯩꯅꯣ? ꯍꯥ? ꯂꯐꯨ ꯏꯔꯣꯟꯕ꯫ ꯎꯇꯤ ꯍꯥꯞꯇ꯭ꯔꯦ? ꯎꯇꯤꯗꯤ ꯇꯧꯔꯔꯣꯏꯌꯦ ꯕꯕꯥꯅ꯫ ꯄꯩꯁꯥ ꯂꯩꯇ꯭ꯔꯕꯅꯤꯅ? ꯍꯣꯏ꯫ ꯄꯩꯁꯥ ꯂꯩꯇꯕꯩꯔꯣ, ꯂꯩꯍꯧꯗꯕꯩꯔꯣ? ꯄꯩꯁꯥ ꯂꯩꯇꯕꯩ꯫ ꯄꯩꯁꯥ ꯂꯩꯇꯕꯅꯤꯅ ꯇꯧꯔꯔꯣꯏ꯫ ꯃꯌꯥꯝ ꯖꯤꯄꯦꯗ ꯄꯩꯁꯥ ꯈꯤꯇꯪ ꯍꯥꯞꯆꯤꯟꯕꯤꯔꯣ, ꯎꯇꯤ ꯊꯣꯡꯕ ꯆꯥꯒꯦ꯫ ꯑꯣ, ꯍꯧꯖꯤꯛ ꯇꯧꯖꯔꯦꯅ꯫ ꯑꯗꯣ ꯃꯃꯥꯅ ꯌꯥꯝ ꯋꯥꯅ ꯁꯤꯗ ꯀꯩꯅꯣ ꯇꯧꯔꯒ ꯊꯣꯡꯅ ꯈꯣꯠꯇꯅ ꯇꯧꯔꯤꯁꯦ, ꯑꯁꯤ ꯃꯥ ꯆꯥꯗꯣꯏ ꯅꯠꯇꯦꯀꯣ꯫ ꯍꯣꯔꯦꯟ ꯃꯥꯗꯤ ꯒꯥꯔꯤꯗ ꯆꯥꯆꯧꯗꯣꯏꯅꯦ, ꯕꯥꯃꯣꯟꯅ ꯊꯣꯡꯕ ꯆꯥꯅꯤꯡꯉꯦꯅ꯫ ꯈꯥꯡꯁꯤ ꯅꯨꯡꯁꯤꯕ ꯂꯣꯏꯔꯦ ꯌꯦꯡꯉꯣ꯫ ꯀꯣꯛꯄ ꯋꯥꯅꯤ꯫ ꯅꯪꯅ ꯊꯥꯗꯕꯗ ꯀꯣꯛꯄꯤꯅꯤ꯫ ꯑꯩꯅ ꯊꯥꯗꯕ ꯅꯠꯇꯦ꯫ ꯑꯝꯇ ꯎꯪꯈꯥꯏ ꯂꯥꯎꯅ ꯁꯤ ꯄꯣꯠꯁꯦ꯫ ꯋꯥ, ꯅꯥꯏꯁ꯫ ꯅꯥꯏꯁ꯫ ꯃꯤ ꯁꯨꯃꯥꯏꯅ ꯑꯣꯠꯈꯥꯏꯅꯕ꯭ꯔꯥ ꯑꯣꯠꯈꯥꯏꯅꯗꯕ꯭ꯔꯥ ꯈꯪꯗꯦ꯫ ꯑꯣꯠꯈꯥꯏꯔꯦ꯫ ꯑꯩ ꯁꯣꯝꯗ ꯏꯃꯥ ꯄꯥꯎꯗꯤ ꯎꯗ꯭ꯔꯤ ꯅꯣꯏ ꯁꯨꯃꯥꯏꯅ ꯊꯣꯡꯉꯤꯁꯦ꯫ ꯅꯪꯅ ꯑꯍꯥꯟꯕꯅꯤ ꯊꯣꯡꯉꯤ꯫ ꯍꯩꯕ ꯍꯩꯇꯕ꯭ꯔꯥ? ꯑꯣꯀꯦ, ꯐꯔꯦ꯫ ꯑꯗꯨꯝ ꯇꯥꯔꯗꯕꯅꯤ, ꯆꯦꯡꯒ ꯍꯋꯥꯏꯒꯕꯨ ꯀꯥꯝꯃꯗꯤ ꯈꯦꯆꯤꯒꯤꯁꯦ꯫ ꯌꯥꯔꯕꯣ? ꯍꯧꯖꯤꯛ ꯈꯦꯆꯤ ꯊꯣꯡꯕ ꯂꯣꯏꯁꯟꯈ꯭ꯔꯦ꯫ ꯁꯤꯗ ꯉꯁꯥꯏ ꯃꯆꯨ ꯁꯨꯃꯥꯏꯅ ꯇꯥꯔꯤ꯫ ꯑꯗꯣ ꯘꯤ ꯈꯤꯇꯪ ꯍꯥꯞꯄꯤ ꯁꯨꯃꯥꯏꯅ꯫ ꯃꯌꯥꯝ ꯍꯥꯎꯗꯤ ꯍꯥꯎꯔꯅꯤꯀꯣ꯫ ꯑꯗꯣ ꯑꯩꯗꯤ ꯆꯥꯔꯣꯏ, ꯑꯩꯗꯤ ꯍꯣꯔꯦꯟ ꯑꯥꯗ ꯀꯩꯅꯣꯒꯤꯗ ꯕꯥꯃꯣꯟꯒꯤ ꯆꯥꯅꯤ꯫ ꯁꯤꯗ ꯆꯥꯁꯤꯜꯂꯗꯤ ꯌꯥꯝ ꯆꯥ ꯌꯥꯔꯣꯏꯕ꯫ ꯑꯗꯣ ꯍꯣꯏ, ꯁꯤꯗ ꯆꯥꯔꯣꯏꯁꯦ, ꯆꯥꯃꯁ ꯑꯃ ꯑꯅꯤꯒꯨꯝꯕꯗꯤ ꯃꯍꯥꯎ ꯇꯪꯅꯤ꯫ ꯑꯩꯈꯣꯏꯗ ꯁꯤꯗ ꯎꯇꯤ ꯌꯥꯎꯗꯕꯅꯤꯅ ꯆꯥꯅꯤꯡꯕ ꯑꯣꯏꯗ꯭ꯔꯦꯕ ꯀꯌꯥ꯫ ꯎꯇꯤ ꯌꯥꯎꯕꯗꯨꯅ ꯍꯥꯎꯋꯦꯕ꯫ ꯑꯗꯨꯃꯥꯏꯅ ꯂꯩ꯫ ꯇꯥꯡ ꯆꯥꯝ ꯃꯇꯨꯡ ꯏꯟꯅꯗꯣꯏꯔꯣ ꯅꯪ? ꯊꯔꯣꯏ ꯇꯪꯗ꯭ꯔꯤꯉꯩꯗ ꯃꯪꯒꯟ ꯑꯝꯇꯪ ꯆꯥꯍꯧꯒꯦ꯫ ꯍꯥꯎꯕ꯭ꯔꯥ? ꯍꯥꯎꯋꯦ, ꯃꯣꯔꯣꯛ ꯍꯥꯎꯋꯦ꯫ ꯁꯣꯏꯕꯨꯝ ꯌꯥꯎ ꯃꯥꯜꯂꯦ꯫ ꯁꯣꯏꯕꯨꯝ ꯌꯥꯎꯔꯦꯀꯣ ꯃꯌꯥꯝ ꯁꯤꯁꯦ꯫ ꯑꯗꯣ ꯅꯥꯟ ꯇꯧꯔꯦ꯫ ꯑꯗꯣ ꯊꯔꯣꯏꯁꯦ ꯑꯃꯨꯛ ꯆꯨꯞꯈꯤꯒꯦ, ꯑꯗꯨ ꯈꯪꯉꯅꯤ꯫ ꯍꯥꯎꯋꯦꯀꯣ? ꯍꯥꯎꯋꯦ꯫ ꯍꯥꯎꯔꯦ꯫ ꯆꯦ, ꯍꯥꯏꯖꯤꯟꯅꯕꯗꯤ ꯍꯥꯎꯗꯤ ꯍꯥꯎꯔꯦ, ꯅꯣꯏ ꯑꯁꯦꯡꯕ ꯍꯥꯎꯋꯦ ꯊꯔꯣꯏꯁꯦ꯫ ꯊꯔꯣꯏꯗꯗꯤ ꯃꯣꯔꯣꯛ ꯈꯔ ꯁꯥꯕꯁꯤꯅ ꯍꯥꯎꯋꯦꯕ꯫ ꯑꯩ ꯕ꯭ꯂꯣꯛꯇ ꯌꯥꯎꯔꯅꯤ꯫ ꯑꯩꯅ ꯍꯥꯏꯕꯗꯣ ꯁꯨꯝ ꯊꯥꯏꯅꯗꯩ ꯁꯨꯝ ꯁꯤ ꯍꯣꯇꯦꯜꯗ ꯑꯗꯨꯝ ꯆꯥꯔꯝꯃꯦ ꯍꯥꯏꯕꯗꯣ, ꯑꯩꯈꯣꯏ ꯁꯤꯒꯩ ꯂꯩꯉꯥꯏꯗ ꯂꯩ ꯆꯦꯆꯦꯁꯤꯗ꯫ ꯑꯩꯈꯣꯏ ꯏꯃꯥꯟꯅꯕ ꯃꯁꯦꯟꯅꯤꯀꯣ, ꯆꯦ ꯁꯨꯃꯟ꯫ ꯍꯥꯏ ꯃꯌꯥꯝ꯫ ꯑꯗꯣ ꯃꯌꯥꯝ, ꯁ꯭ꯋꯥꯏ ꯁꯨꯝ ꯇꯤꯗꯤꯝ ꯂꯥꯏꯟꯗꯀꯣ, ꯑꯅꯛꯄꯗ ꯊꯔꯣꯏ ꯆꯥꯕꯤꯅꯤꯡꯕ ꯂꯩꯔꯗꯤ ꯁꯤꯒꯤ ꯘꯔꯤꯗ ꯂꯩꯔꯦ꯫ ꯑꯁꯤꯒꯤ ꯘꯔꯤ ꯑꯋꯥꯡ ꯂꯩꯀꯥꯏ ꯆꯪꯉꯛꯑꯦꯅ, ꯑꯗꯨꯒ HRD ꯔꯣꯝ ꯍꯥꯏꯕꯗꯣ, ꯑꯗꯨ ꯍꯥꯏꯗꯕꯤꯗ ꯁꯤꯒꯤ ꯀꯝꯃ꯭ꯌꯨꯅꯤꯇꯤ ꯍꯣꯜ ꯂꯩꯕꯗꯣ, ꯑꯗꯣꯝꯗ ꯂꯥꯛꯑꯀꯥꯟꯗ ꯁꯤꯒꯤ ꯀꯩꯅꯣꯁꯦ, ꯑꯩꯈꯣꯏꯒꯤ ꯘꯔꯤ ꯑꯋꯥꯡ ꯂꯩꯀꯥꯏ ꯕꯥꯃꯣꯟ ꯃꯇꯣꯞ ꯀꯥꯏꯗꯅꯣ ꯍꯪꯉꯣ, ꯑꯗꯨꯒ ꯕꯥꯃꯣꯟ ꯃꯇꯣꯞꯇꯨꯒꯤ ꯍꯦꯛ ꯃꯆꯤꯟꯗꯣ, ꯑꯗꯨꯒꯤ ꯊꯣꯡꯒꯥꯟꯗꯣ, ꯑꯗꯨꯒꯤ ꯍꯦꯛ ꯊꯣꯡꯒꯥꯟꯗꯨꯗ ꯂꯩꯔꯦ꯫ ꯑꯗꯣ ꯊꯔꯣꯏ ꯆꯥꯐꯝꯁꯤ ꯂꯩꯔꯦ ꯃꯌꯥꯝ꯫ ꯊꯤ ꯍꯥꯎꯔꯦ, ꯍꯥꯏꯖꯤꯟꯅꯕꯗꯤ ꯌꯥꯝ ꯊꯤ ꯍꯥꯎꯔꯦ꯫ ꯑꯗꯣ ꯃꯌꯥꯝꯁꯨ ꯅꯣꯡꯃ ꯂꯥꯛꯑꯒ ꯃꯍꯥꯎ ꯇꯪꯕꯤꯌꯣ, ꯑꯩꯒꯤ ꯚ꯭ꯌꯨꯋꯔꯁꯤꯡ ꯍꯥꯏꯇꯥꯔꯦꯀꯣ, ꯅꯣꯡꯃ ꯂꯥꯛꯑꯒ ꯃꯍꯥꯎ ꯇꯪꯕꯤꯌꯣ꯫ ꯌꯥꯝ ꯍꯥꯏꯖꯤꯟꯅꯕꯗꯤ ꯌꯥꯝ ꯍꯥꯎꯔꯦ꯫ ꯑꯗꯣ ꯍꯣꯡꯁꯨ ꯍꯣꯡꯗꯣꯏ ꯃꯥꯜꯂꯦ, ꯊꯥꯏꯅꯗꯤ ꯌꯥꯝ ꯍꯣꯡꯉꯝꯕꯅꯦꯕ ꯑꯩꯈꯣꯏꯅ ꯆꯥꯔꯤꯉꯩꯗ꯫ ꯑꯗꯣ ꯀꯨꯏꯔꯦ ꯑꯩꯈꯣꯏ ꯁꯤꯗ ꯘꯔꯤꯗ ꯂꯩꯔꯛꯇꯕ꯫ ꯑꯗꯣ ꯍꯧꯖꯤꯛ ꯀꯌꯥ ꯄꯤꯅꯣ ꯈꯪꯗꯦ꯫ ꯀꯌꯥ ꯄꯤꯒꯦ ꯊꯔꯣꯏ ꯄ꯭ꯂꯦꯠꯁꯦ? ꯊꯔꯣꯏ ꯄ꯭ꯂꯦꯠꯇ 50ꯗꯪꯅꯦ꯫ ꯑꯗꯣ ꯃꯌꯥꯝ ꯌꯥꯔꯦ ꯂꯥꯛꯄꯤꯌꯣ ꯃꯌꯥꯝ꯫ ꯑꯗꯣ ꯑꯩ ꯃꯈꯥ ꯇꯥꯅ ꯊꯔꯣꯏꯁꯦ ꯑꯝꯇ ꯀꯤꯠꯈꯤꯒꯦ꯫ ꯁꯣꯝꯗ ꯑꯃꯁꯦ ꯂꯣꯏ ꯀꯤꯠꯈ꯭ꯔꯦ, ꯑꯩ ꯆꯥꯕ ꯐꯪꯍꯧꯗ꯭ꯔꯦ ꯑꯗꯨ꯫ ꯁꯤꯒꯤ ꯀꯩꯅꯣꯁꯦ, ꯑꯩꯈꯣꯏꯒꯤ ꯘꯔꯤ ꯑꯋꯥꯡ ꯂꯩꯀꯥꯏ ꯕꯥꯃꯣꯟ ꯃꯇꯣꯞ ꯀꯥꯏꯗꯅꯣ ꯍꯪꯉꯣ, ꯑꯗꯨꯒ ꯕꯥꯃꯣꯟ ꯃꯇꯣꯞꯇꯨꯒꯤ ꯍꯦꯛ ꯃꯆꯤꯟꯗꯣ, ꯑꯗꯨꯒꯤ ꯊꯣꯡꯒꯥꯟꯗꯣ, ꯑꯗꯨꯒꯤ ꯍꯦꯛ ꯊꯣꯡꯒꯥꯟꯗꯨꯗ ꯂꯩꯔꯦ꯫ ꯑꯗꯣ ꯊꯔꯣꯏ ꯆꯥꯐꯝꯁꯤ ꯂꯩꯔꯦ ꯃꯌꯥꯝ꯫ ꯊꯤ ꯍꯥꯎꯔꯦ, ꯍꯥꯏꯖꯤꯟꯅꯕꯗꯤ ꯌꯥꯝ ꯊꯤ ꯍꯥꯎꯔꯦ꯫ ꯑꯗꯣ ꯃꯌꯥꯝꯁꯨ ꯅꯣꯡꯃ ꯂꯥꯛꯑꯒ ꯃꯍꯥꯎ ꯇꯪꯕꯤꯌꯣ, ꯑꯩꯒꯤ ꯚ꯭ꯌꯨꯋꯔꯁꯤꯡ ꯍꯥꯏꯇꯥꯔꯦꯀꯣ, ꯅꯣꯡꯃ ꯂꯥꯛꯑꯒ ꯃꯍꯥꯎ ꯇꯪꯕꯤꯌꯣ꯫ ꯌꯥꯝ ꯍꯥꯏꯖꯤꯟꯅꯕꯗꯤ ꯌꯥꯝ ꯍꯥꯎꯔꯦ꯫ ꯑꯗꯣ ꯍꯣꯡꯁꯨ ꯍꯣꯡꯗꯣꯏ ꯃꯥꯜꯂꯦ, ꯊꯥꯏꯅꯗꯤ ꯌꯥꯝ ꯍꯣꯡꯉꯝꯕꯅꯦꯕ ꯑꯩꯈꯣꯏꯅ ꯆꯥꯔꯤꯉꯩꯗ꯫ ꯑꯗꯣ ꯀꯨꯏꯔꯦ ꯑꯩꯈꯣꯏ ꯁꯤꯗ ꯘꯔꯤꯗ ꯂꯩꯔꯛꯇꯕ꯫ ꯑꯗꯣ ꯍꯧꯖꯤꯛ ꯀꯌꯥ ꯄꯤꯅꯣ ꯈꯪꯗꯦ꯫ ꯀꯌꯥ ꯄꯤꯒꯦ ꯊꯔꯣꯏ ꯄ꯭ꯂꯦꯠꯁꯦ? 50꯫ ꯊꯔꯣꯏ ꯄ꯭ꯂꯦꯠꯇ 50ꯗꯪꯅꯦ꯫ ꯑꯗꯣ ꯃꯌꯥꯝ ꯌꯥꯔꯦ ꯂꯥꯛꯄꯤꯌꯣ ꯃꯌꯥꯝ꯫ ꯑꯗꯣ ꯑꯩ ꯃꯈꯥ ꯇꯥꯅ ꯊꯔꯣꯏꯁꯦ ꯑꯝꯇ ꯀꯤꯠꯈꯤꯒꯦ꯫ ꯁꯣꯝꯗ ꯑꯃꯁꯦ ꯂꯣꯏ ꯀꯤꯠꯈ꯭ꯔꯦ, ꯑꯩ ꯆꯥ ꯐꯪꯍꯧꯗ꯭ꯔꯦ ꯑꯗꯨ꯫ ꯍꯧꯖꯤꯛ ꯊꯔꯣꯏꯒꯤ ꯔꯥꯎꯟ ꯂꯣꯏꯈꯔꯦ, ꯁꯤꯗ ꯂꯩꯔꯦ꯫ ꯑꯩ ꯆꯉꯥꯡ ꯂꯣꯏꯈꯔꯦ, ꯁꯤꯗ ꯃꯥꯏ ꯆꯥ ꯂꯩ, ꯆꯥ ꯍꯥꯞꯄꯅꯤꯀꯣ꯫ ꯑꯗꯣ ꯑꯂꯨ ꯑꯉꯧꯕꯅꯦ, ꯀꯤꯂꯤ ꯆꯅꯥꯅꯦ ꯄꯤꯔꯛꯑꯦ, ꯑꯗꯒꯤ ꯕꯣꯔꯥ ꯄꯤꯔꯛꯑꯦ꯫ ꯁꯤ ꯁꯦꯀꯠꯂꯅꯤ, ꯑꯗꯨꯒ ꯉꯁꯥꯏꯗ ꯔꯥꯎꯟ ꯑꯃꯨꯛ ꯀꯣꯏꯔꯅꯤꯀꯣ꯫ ꯁꯤ ꯈꯦꯆꯤ ꯆꯥꯗꯣꯏꯁꯤ ꯘꯔꯤꯒꯤ ꯍꯧꯖꯤꯛꯀꯤ ꯕꯥꯃꯣꯟꯗꯣ ꯑꯗꯨ ꯆꯥꯗꯣꯏꯅꯦꯕ꯫ ꯑꯗꯣ ꯂꯣꯏꯗ꯭ꯔꯤꯕꯅꯤꯅ ꯁꯤ ꯍꯥꯟꯅ ꯇꯧꯔꯦ, ꯍꯣꯔꯦꯟ ꯈꯤꯇꯪ ꯃꯝꯃꯀꯥꯟꯗ ꯇꯥꯗꯣꯏ ꯃꯥꯜꯂꯦ꯫ ꯁꯤ ꯂꯣꯏꯔꯒ ꯏꯁꯀꯣꯟꯗ ꯔꯥꯎꯟ ꯑꯃꯨꯛ ꯀꯣꯏꯔꯅꯤ꯫ ꯍꯣꯇꯦꯜ ꯃꯄꯨ ꯊꯣꯛꯂꯛꯑꯦ, ꯃꯅꯥꯎꯄꯤꯒ꯫ ꯐꯖꯈ꯭ꯔꯕ ꯏꯆꯦꯅꯤ꯫ ꯋꯥ, ꯋꯥ, ꯋꯥ꯫ ꯀꯌꯥ ꯕꯥꯠ ꯍꯦ, ꯀꯌꯥ ꯕꯥꯠ ꯍꯦ꯫ ꯁꯤ ꯂꯩ, ꯂꯩ꯫ ꯍꯣꯏ꯫ ꯁꯤ ꯑꯝꯇ ꯌꯦꯡꯉꯣ꯫ ꯁꯤ ꯑꯝꯇ ꯌꯦꯡꯉꯣ ꯁꯤ꯫ ꯑꯁ, ꯅꯪ ꯆꯦꯅꯦꯜ ꯌꯥꯎꯔꯦ ꯍꯣꯔꯦꯟꯗꯤ꯫ ꯑꯃꯨꯛ ꯀꯠꯄ ꯄꯨꯊꯣꯔꯛꯏ꯫ ꯀꯠꯄ ꯄꯨꯊꯣꯔꯛꯑꯦ꯫ ꯆꯠꯂꯣ ꯍꯥꯏꯕꯁꯤꯗ꯫ ꯅꯪ ꯄꯪꯉꯤ ꯌꯥꯝ, ꯅꯪ ꯌꯥꯝ꯫ ꯅꯪ ꯀꯩ ꯐꯪꯉꯦꯕ? ꯑꯣ꯫ ꯑꯗꯨꯗꯣ? ꯌꯦꯡꯒꯦ꯫ ꯌꯦꯡꯒꯦ꯫ ꯄꯥꯝꯃꯦ꯫ ꯑꯣꯀꯦ ꯃꯌꯥꯝ, ꯍꯧꯖꯤꯛ ꯑꯁꯤꯗ ꯃꯥ ꯉꯥꯏꯍꯥꯛ ꯂꯥꯏ ꯈꯣꯏꯔꯝꯃꯦꯀꯣ꯫ ꯈꯦꯆꯤ ꯆꯥꯕ ꯍꯣꯔꯦꯟ ꯂꯥꯛꯑꯅꯤ꯫ ꯑꯗꯣ ꯍꯧꯖꯤꯛ ꯀꯥꯏ ꯆꯠꯅꯦꯕ? ꯏꯁꯀꯣꯟ ꯆꯠꯂꯨꯔꯅꯤ꯫ ꯑꯩꯗ ꯂꯥꯏ ꯈꯣꯏꯔꯝꯃꯦ꯫ ꯏꯁꯀꯣꯟꯗ ꯑꯃꯨꯛ ꯊꯦꯡꯅꯔꯁꯤ꯫ ꯑꯗꯣ ꯃꯌꯥꯝ ꯁꯤ ꯈꯪꯕꯤꯌꯣ꯫ ꯁꯤꯒꯤ ꯑꯍꯟꯁꯦ ꯍꯧꯖꯤꯛꯇꯤ ꯃꯌꯥꯝ ꯎꯕ ꯌꯥꯎꯔꯕꯁꯦ ꯑꯩꯈꯣꯏ ꯀꯩꯅꯣꯅꯤꯀꯣ, ꯆꯦ ꯃꯣꯃꯣꯀꯣꯒꯤ ꯃꯥꯗꯔꯅꯤ꯫ ꯃꯥ, ꯂꯥꯏꯚ ꯊꯥꯔꯤ ꯃꯥꯅꯦ, ꯃꯥꯏꯁꯦ ꯀꯃꯥꯏꯅ ꯇꯧꯁꯤꯒꯦ? ꯑꯣꯀꯦ꯫ ꯂꯥꯏꯚ ꯑꯝꯇ ꯌꯨꯇꯨꯕꯀꯤꯅꯤ, ꯍꯣꯔꯦꯟ ꯌꯥꯎꯔꯛꯑꯅꯤ꯫ ꯑꯣ, ꯅꯨꯡꯁꯤꯈ꯭ꯔꯕ ꯏꯆꯥꯅꯤ ꯁꯤ꯫ ꯃꯥꯅꯦ, ꯑꯣꯀꯦ꯫ ꯅꯪ ꯁꯨꯃꯥꯏꯅ ꯂꯥꯛꯏꯁꯦ ꯀꯩꯅꯣꯗ, ꯏꯁꯀꯣꯟ ꯂꯥꯛꯏꯁꯦ? ꯉꯁꯤꯅ ꯑꯍꯥꯟꯕꯅꯦ, ꯉꯁꯤ꯫ ꯁꯤꯅ ꯑꯍꯥꯟꯕꯅꯦ ꯁꯨꯃꯥꯏꯅ ꯂꯥꯛꯏꯁꯦ꯫ ꯑꯣ, ꯃꯥꯅ ꯍꯥꯟꯅ ꯏꯁꯀꯣꯟꯗ ꯆꯠꯈ꯭ꯔꯦ ꯍꯥꯏꯗꯣ꯫ ꯀꯩꯅꯣ, ꯀꯥꯡ ꯃꯅꯨꯡꯗ ꯅꯠꯇꯦ, ꯀꯥꯡ ꯃꯅꯨꯡꯗ ꯅꯠꯇ ꯃꯥꯜꯂꯦꯀꯣ? ꯀꯥꯡ ꯃꯅꯨꯡꯗ ꯅꯠꯇꯦ, ꯆꯨꯝꯅ ꯆꯠꯄꯅꯦ꯫ ꯑꯗꯣ ꯁꯨꯃꯥꯏꯅ ꯀꯥꯡꯒ ꯕꯪ ꯇꯧꯔ ꯆꯠꯄ꯫ ꯑꯣ, ꯃꯥ ꯄ꯭ꯔꯣꯖꯦꯛꯇ ꯀꯩꯅꯣ ꯇꯧ, ꯀꯣꯆꯤꯡ ꯇꯧꯔꯤꯉꯩꯗ ꯕꯪ ꯇꯧꯔ ꯆꯠꯄꯅꯦ꯫ ꯑꯉꯛꯄꯅꯤ꯫ ꯑꯗꯣ ꯁꯨꯃꯥꯏꯅ ꯀꯥꯡꯒ ꯃꯔꯤ ꯂꯩꯅ ꯂꯥꯛꯄꯁꯤ ꯁꯤꯅ ꯑꯍꯥꯟꯕꯅꯦ, ꯆꯨꯝꯕ ꯅꯠꯇ꯭ꯔꯣ? ꯑꯣꯀꯦ, ꯅꯨꯡꯉꯥꯏꯕ꯭ꯔꯣ? ꯅꯨꯡꯉꯥꯏ꯫ ꯅꯪ ꯐꯧ ꯆꯔꯣꯡ ꯑꯃꯁꯨ ꯐꯪꯉꯦ ꯘꯔꯤꯗꯒꯤ? ꯃꯌꯥꯝ, ꯑꯗꯣ ꯀꯩꯅꯣ ꯇꯧꯕꯅꯤ, ꯃꯤꯗꯤ ꯑꯗꯨꯝ ꯈꯔ ꯈꯔ ꯆꯤꯜꯂꯤ꯫ ꯌꯥꯝ ꯀꯥ ꯍꯦꯟꯅ ꯃꯃꯥꯡ ꯃꯃꯥꯡ ꯑꯗꯨꯃꯥꯏꯅ ꯆꯤꯟꯕꯗꯤ ꯑꯣꯏꯗ꯭ꯔꯦꯕꯀꯣ꯫ ꯑꯗꯣ ꯏꯔꯥꯡ ꯂꯩꯕꯅꯤꯅ ꯃꯤꯁꯨ ꯃꯌꯥꯝ ꯈꯔ ꯂꯥꯛꯇꯕ ꯌꯥꯎꯔꯦ꯫ ꯑꯗꯣ ꯍꯥꯏꯅ ꯈꯔꯗꯤ ꯑꯗꯨꯝ ꯆꯤꯜꯂꯤ꯫ ꯁꯤꯗꯤ ꯌꯦꯡꯉꯣ꯫ ꯌꯥꯝ ꯈꯔꯗꯤ ꯆꯤꯜꯂꯤ꯫ ꯔꯥꯎꯟ ꯑꯃ ꯁꯨꯝ ꯆꯠꯂ ꯌꯦꯡꯉꯁꯤ꯫ ꯃꯌꯥꯝ ꯈꯦꯆꯤꯒꯤ ꯃꯤ ꯌꯥꯝ ꯀ꯭ꯌꯨ ꯂꯦꯞ ꯂꯩꯔꯦꯀꯣ ꯁꯤꯗꯩꯁꯤꯗ꯫ ꯁꯨꯃꯥꯏꯅ ꯀ꯭ꯌꯨ ꯂꯦꯞ ꯂꯩꯔꯦ꯫ ꯑꯗꯨꯒ ꯀꯗꯥꯏꯗꯅꯣ ꯃꯣꯏ ꯈꯦꯆꯤ ꯌꯦꯜꯂꯤꯗꯨ ꯌꯦꯡꯁꯤ꯫ ꯀ꯭ꯌꯨꯗꯤ ꯃꯌꯥꯝ ꯂꯦꯞ ꯂꯩꯔꯦ ꯁꯨꯃꯥꯏꯅ꯫ ꯁꯤ ꯂꯩꯔ ꯃꯥꯜꯂꯦ꯫ ꯁꯤ ꯂꯩꯔ ꯃꯥꯜꯂꯦ ꯈꯦꯆꯤ ꯌꯦꯜꯂꯤ꯫ ꯁꯨꯃꯥꯏꯅ ꯌꯦꯜ ꯂꯩꯔꯦ ꯃꯌꯥꯝ ꯀ꯭ꯌꯨ ꯂꯦꯞ ꯂꯩꯔꯦ꯫ ꯁꯤꯗ ꯏꯌꯥꯝꯕꯁꯤꯅ ꯃꯌꯥꯝꯒꯤ ꯌꯦꯟꯕꯤ ꯂꯩꯔꯦ꯫ ꯑꯗꯣ ꯑꯩꯈꯣꯏ ꯁꯤꯗ ꯁꯥꯔ ꯑꯃꯁꯨ ꯃꯇꯦꯡ ꯄꯥꯡ ꯂꯩꯔꯦ꯫ ꯁꯨꯃꯥꯏꯅ꯫ ꯑꯕꯦꯝꯃ, ꯈꯦꯆꯤ ꯍꯥꯎꯕ꯭ꯔꯣ? ꯑꯍꯥꯟꯕ꯭ꯔꯣ ꯆꯥꯗꯣꯏꯁꯦ? ꯍꯥꯏꯌꯣ, ꯈꯨꯝꯕ ꯍꯩꯇ꯭ꯔꯣ? ꯑꯍꯥꯟꯕ꯭ꯔꯣ ꯆꯥꯗꯣꯏꯁꯦ? ꯈꯦꯆꯤ ꯆꯥꯕ ꯂꯥꯛꯏꯅꯦ ꯍꯥꯏꯌꯣ꯫ ꯂꯥꯏꯚ ꯊꯥꯔꯛꯏꯅꯦ, ꯍꯧꯖꯤꯛ ꯂꯣꯏ ꯎꯔꯗꯣꯏꯅꯦ, ꯍꯧꯖꯤꯛ ꯈꯦꯆꯤ ꯆꯥꯔꯤꯁꯦ꯫ ꯎꯇꯤꯗꯤ ꯂꯣꯏꯈ꯭ꯔꯦ꯫ ꯑꯃꯨꯛ ꯂꯥꯛꯑꯅꯤ꯫ ꯁꯤ ꯁꯣꯝ ꯂꯥꯏꯟꯁꯤꯅ ꯅꯨꯄꯤꯒꯤ ꯑꯣꯏꯔ ꯃꯥꯜꯂꯦꯀꯣ, ꯑꯗꯨꯒ ꯑꯁꯣꯝꯗ ꯂꯩꯔꯤꯁꯤꯅ ꯅꯨꯄꯥꯒꯤ ꯂꯥꯏꯟ ꯑꯣꯏꯔ ꯃꯥꯜꯂꯦ꯫ ꯑꯗꯨꯃꯥꯏꯅ ꯂꯩ ꯃꯌꯥꯝꯗꯣ꯫ ꯎꯇꯤꯕꯨ ꯂꯣꯏꯔꯦ ꯍꯥꯏꯅꯍꯧꯋꯦ꯫ ꯐꯖꯅꯗꯤ ꯌꯦꯜꯂꯦ ꯃꯣꯏꯁꯦ꯫ ꯑꯣꯀꯦ ꯃꯌꯥꯝ, ꯁꯤꯗ ꯑꯩꯈꯣꯏ ꯁꯤꯁꯇꯔ ꯈꯔ ꯂꯩꯔꯦꯀꯣ, ꯃꯣꯏ ꯂꯥꯏ ꯈꯨꯔꯨꯝ ꯂꯣꯏꯔ ꯊꯣꯛꯂꯛ ꯃꯥꯜꯂꯦ꯫ ꯑꯗꯣ ꯁꯤꯁꯇꯔ, ꯁꯣꯝꯗ ꯏꯀꯥꯏꯔ ꯃꯥꯜꯂꯦ, ꯊꯔꯣꯅ ꯈꯨꯝ ꯂꯩ꯫ ꯑꯍꯥꯟꯕ꯭ꯔꯣ, ꯀꯃꯥꯏꯅ ꯇꯧꯅꯣ ꯂꯥꯏ ꯈꯨꯔꯨꯝ ꯂꯥꯛꯏ ꯁ꯭ꯀꯣꯟꯗ ꯁꯨꯃꯥꯏꯅ? ꯁꯤꯁꯇꯔ, ꯑꯍꯥꯟꯕ꯭ꯔꯣ? ꯑꯩ ꯏꯀꯥꯏꯔ ꯃꯥꯜꯂꯦ, ꯀꯣꯏꯁꯟ ꯍꯪꯕ ꯌꯥꯗ꯭ꯔꯥ ꯑꯉꯥꯡꯈꯩꯗ꯫ ꯄꯂꯦꯝ, ꯁꯨꯃꯥꯏꯅ ꯂꯥꯏ ꯈꯨꯔꯨꯝ ꯂꯥꯛꯏꯁꯦ ꯑꯍꯥꯟꯕ ꯑꯣꯏꯗꯣꯏꯔꯣ, ꯀꯃꯥꯏꯅ ꯇꯧꯕꯅꯣ? ꯑꯍꯥꯟꯕ ꯅꯠꯇꯦ, ꯑꯩꯈꯣꯏꯗꯤ ꯑꯗꯨꯝ ꯆꯍꯤ ꯈꯨꯗꯤꯡꯒꯤ ꯂꯥꯛꯑꯦ꯫ ꯆꯍꯤ ꯈꯨꯗꯤꯡ ꯂꯥꯛꯄꯗ ꯁꯨꯃꯥꯏꯅ ꯁꯨꯝ ꯈꯦꯆꯤ ꯀꯩꯅꯣ ꯂꯥꯏꯒꯤ ꯑꯣꯏꯕ ꯁꯨꯝ ꯄꯤꯔꯤꯁꯦ꯫ ꯑꯗꯣ ꯑꯗꯨꯝ ꯆꯍꯤ ꯈꯨꯗꯤꯡ ꯆꯥꯕꯤꯕ꯭ꯔꯣ, ꯀꯃꯥꯏꯅ ꯇꯧꯒꯦ? ꯆꯍꯤ ꯈꯨꯗꯤꯡ ꯆꯥꯏꯌꯦ, ꯁꯨꯝ ꯄꯔꯦꯡ ꯂꯥꯏ ꯃꯍꯥꯎ ꯀꯃꯥꯏꯅ ꯇꯧꯒꯦ? ꯑꯗꯨꯝ ꯂꯩꯀꯥꯏ ꯇꯧꯕꯒ ꯁꯤꯒ ꯃꯍꯥꯎ ꯀꯃꯥꯏꯅ ꯇꯧꯒꯦ? ꯂꯩꯀꯥꯏꯒꯤ ꯁ꯭ꯀꯨꯜꯒꯗꯤ ꯃꯥꯟꯅꯗꯦ, ꯃꯣꯏꯅ ꯃꯍꯥꯎ ꯑꯃ ꯇꯧꯋꯦ꯫ ꯑꯣꯀꯦ꯫ ꯑꯗ ꯍꯥꯏꯐꯦꯠ ꯆꯪꯉꯨꯔꯦ, ꯐꯖꯅ ꯌꯦꯜꯍꯧ ꯃꯥꯜꯂꯦꯀꯣ꯫ ꯑꯗꯣ ꯎꯇꯤꯗꯤ ꯂꯩꯍꯧꯋꯦ ꯍꯥꯏ ꯄꯂꯦꯝ꯫ ꯈꯤꯇꯪ ꯊꯦꯡꯈ꯭ꯔ ꯃꯥꯜꯂꯦ꯫ ꯎꯇꯤ ꯌꯥꯎꯗ꯭ꯔꯁꯨ ꯃꯣꯏꯗꯨꯗꯤ ꯑꯀꯪꯕꯗꯣ ꯑꯗꯨꯝ ꯆꯥꯕ ꯍꯥꯎꯕꯅꯤ꯫ ꯑꯣꯀꯦ, ꯑꯣꯀꯦ꯫ ꯌꯥꯝ ꯅꯨꯡꯉꯥꯏꯖꯩ꯫ ꯏꯀꯥꯏ ꯊꯤꯒꯟꯕꯤ ꯀꯥꯡꯕꯨꯁꯨ ꯂꯩꯔꯦꯀꯣ꯫ ꯑꯗꯣ ꯃꯌꯥꯝ ꯑꯇꯩ ꯌꯦꯡꯉꯨꯒꯦ ꯍꯥꯏꯐꯦꯠ꯫ ꯁꯤꯁꯇꯔ ꯃꯌꯥꯝꯁꯨ ꯈꯦꯆꯤ ꯆꯥ ꯂꯩꯔꯦ꯫ ꯑꯩꯈꯣꯏ ꯁꯨꯝ ꯃꯊꯪ ꯂꯥꯛꯄꯗ ꯑꯩꯈꯣꯏ ꯕ꯭ꯔꯗꯔ ꯃꯌꯥꯝ ꯊꯦꯡꯅꯔꯦꯀꯣ ꯁꯤꯗꯩꯗ꯫ ꯑꯗꯣ ꯕ꯭ꯔꯗꯔ, ꯉꯁꯤ ꯂꯥꯛꯏꯁꯤ ꯅꯣꯏ ꯀꯥꯡꯒ ꯃꯔꯤ ꯂꯩꯅꯅ ꯂꯥꯏ ꯈꯨꯔꯨꯝꯕ ꯂꯥꯛꯄ꯭ꯔꯥ, ꯀꯃꯥꯏꯅ ꯇꯧꯕꯅꯣ? ꯑꯗꯨꯝ ꯂꯥꯏ ꯈꯨꯔꯨꯝꯕꯁꯨ ꯑꯗꯨꯝ ꯂꯥꯛꯄ ꯍꯥꯏꯇꯥꯔꯦ꯫ ꯑꯗꯨꯒ ꯑꯇꯩꯗꯤ? ꯑꯇꯩꯁꯦ ꯁꯥꯏ ꯂꯥꯛꯄ ꯌꯥꯎꯕ꯭ꯔꯥ, ꯀꯃꯥꯏꯅ ꯇꯧꯒꯦ? ꯑꯁ, ꯑꯇꯩ ꯂꯥꯛꯑꯦ ꯍꯥꯏꯇꯥꯔꯦ꯫ ꯃꯥ ꯅꯨꯄꯤ ꯌꯦꯡ ꯂꯥꯛꯏꯅꯦ꯫ ꯀꯩ ꯍꯥꯏꯕ? ꯅꯠꯆꯗꯦꯗ꯫ ꯅꯃꯥꯟꯅꯕ ꯑꯣꯏꯗꯣꯏꯔꯣ? ꯑꯧ꯫ ꯃꯃꯥꯟꯅꯕꯁꯦ ꯅꯨꯄꯤ ꯌꯦꯡ ꯂꯥꯛꯄꯅꯦ ꯍꯥꯏ, ꯀꯃꯥꯏꯅ ꯇꯧꯕꯅꯣ? ꯑꯗꯨ ꯑꯩ ꯍꯥꯏꯇꯥꯔꯦ꯫ ꯑꯣꯀꯦ, ꯑꯣꯀꯦ꯫ ꯁꯤꯗ ꯃꯤ ꯃꯌꯥꯝ ꯐꯣꯇꯣ ꯀꯥꯞꯅꯔ ꯂꯩꯔꯦꯀꯣ꯫ ꯁꯤꯗꯩꯗ ꯐꯣꯇꯣꯒ꯭ꯔꯥꯐꯔ ꯈꯔ ꯇꯧꯔꯒ ꯁꯤꯁꯇꯔ ꯈꯔ ꯐꯣꯇꯣ ꯀꯥꯞ ꯂꯩꯔꯦ꯫ ꯁꯨꯃꯥꯏꯅ ꯂꯩꯔꯦ꯫ ꯑꯗ ꯑꯩꯈꯣꯏ ꯂꯥꯏ ꯈꯨꯔꯨꯝꯕ ꯀꯥꯡꯕꯨ ꯂꯥꯛꯑꯦ꯫ ꯍꯥꯏ꯫ ꯁꯤꯁꯇꯔ, ꯀꯩꯅꯣꯝꯇ ꯍꯪꯖꯒꯦ꯫ ꯂꯥꯏ ꯈꯨꯔꯨꯝ ꯂꯥꯛꯄꯁꯤ ꯅꯨꯡꯉꯥꯏꯕ꯭ꯔꯣ, ꯀꯃꯥꯏꯅ ꯇꯧꯒꯦ? ꯍꯥ? ꯑꯍꯥꯟꯕ ꯂꯥꯏ ꯈꯨꯔꯨꯝ ꯂꯥꯛꯄꯁꯤ ꯀꯃꯥꯏꯅ ꯇꯧꯕꯅꯣ? ꯑꯩꯁ ꯈꯨꯝꯃꯝꯕ ꯌꯥꯗꯦ, ꯆꯦꯟꯈ꯭ꯔꯦ꯫ ꯍꯧꯖꯤꯛ ꯏꯁꯀꯣꯟꯗꯩ ꯊꯣꯛꯂꯛꯑꯦ꯫ ꯉꯁꯥꯏꯒꯤ ꯒꯥꯔꯤꯒꯤ ꯈꯦꯆꯤ ꯆꯥꯐꯝꯗꯣ, ꯑꯗꯨꯗ ꯃꯥ ꯈꯦꯆꯤ ꯆꯥꯅꯤꯡꯉꯦ ꯍꯥꯏ, ꯈꯦꯆꯤ ꯆꯥꯕꯗ ꯄꯨꯕꯤꯔꯅꯤ, ꯑꯗꯨꯒ ꯂꯣꯏꯁꯤꯜꯂꯅꯤ꯫ ꯑꯗꯣ ꯃꯌꯥꯝ, ꯏꯁꯀꯣꯟꯒꯤ ꯑꯣꯏꯅ ꯁ꯭ꯋꯥꯏ ꯃꯇꯥꯡꯁꯤꯗ ꯂꯣꯏꯁꯤꯜꯂꯒꯦ꯫ ꯑꯣꯀꯦ ꯃꯌꯥꯝ, ꯑꯗꯣ ꯉꯁꯥꯏ ꯑꯩꯈꯣꯏꯅ ꯀꯩꯅꯣꯗ ꯏꯁꯀꯣꯟꯗ ꯚꯤꯗꯤꯑꯣ ꯅꯝ ꯆꯠꯂꯤꯉꯩꯗꯣ, ꯑꯗ ꯈꯦꯆꯤ ꯐꯪꯍꯧꯗ꯭ꯔꯦ꯫ ꯉꯁꯥꯏ ꯑꯩꯈꯣꯏ ꯁꯥꯏꯅ ꯍꯧꯕꯗꯣ, ꯑꯩꯈꯣꯏ ꯆꯠꯂꯝꯗꯥꯏꯗ ꯌꯨꯝꯗ ꯍꯧꯕ ꯈꯦꯆꯤ ꯑꯣꯏꯅ ꯆꯥꯗꯣꯔꯦ꯫ ꯑꯗꯣ ꯉꯁꯤꯗꯤ ꯁꯤ ꯆꯥꯔ ꯂꯦꯜꯂꯒꯦ, ꯑꯗꯣ ꯍꯌꯦꯡ ꯑꯃꯗ ꯑꯣꯏꯅ ꯆꯥꯔꯨꯔꯒꯦ꯫ ꯑꯣꯀꯦ, ꯑꯗꯣ ꯃꯌꯥꯝ, ꯑꯩ ꯉꯁꯤꯒꯤ ꯕ꯭ꯂꯣꯒꯁꯦ ꯁ꯭ꯋꯥꯏ ꯂꯣꯏꯁꯤꯜꯂꯒꯦ꯫ ꯑꯗꯣ ꯃꯌꯥꯝ, ꯀꯩꯅꯣ ꯇꯧꯕꯅꯤ, ꯌꯦꯡꯕ ꯅꯨꯡꯉꯥꯏꯔꯕ ꯑꯩ ꯆꯦꯅꯦꯜꯁꯤꯕꯨ ꯂꯥꯏꯛ, ꯀꯃꯦꯟ, ꯁꯤꯌꯔ ꯑꯃꯗꯤ ꯁꯕꯁꯀ꯭ꯔꯥꯏꯕ ꯇꯧꯁꯟꯕꯤꯔꯝꯃꯣ꯫ ꯑꯗꯨꯒ ꯃꯌꯥꯝ, ꯑꯊꯨꯕ ꯃꯇꯝꯗ 5K ꯌꯧꯍꯜꯂꯁꯦ꯫ ꯑꯗꯨꯒ ꯃꯌꯥꯝ 5K ꯌꯧꯕꯗ ꯃꯇꯦꯡ ꯄꯥꯡꯕꯤꯌꯨ꯫ ꯌꯥꯏꯐꯔꯦ꯫